ꯂꯦꯚꯦꯜꯒꯤ ꯊꯥꯛꯇ 26ꯁꯨꯕ ꯋꯥꯔꯜꯗ ꯁꯥꯏꯠ ꯗꯦ ꯆꯥꯟꯗꯦꯜ ꯗꯤꯁꯇ꯭ꯔꯤꯛ ꯍꯣꯁꯄꯤꯇꯥꯜꯗ National Programme for Control of Blindness and Visual Impairment, Manipur State Health Society, NHM District Health Society, Chandel ꯑꯃꯗꯤ ꯗꯤꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔꯅ ꯄꯨꯟꯅ ꯈꯨꯠꯁꯝꯅꯗꯨꯅ ꯄꯥꯡꯊꯣꯛꯈ꯭ꯔꯦ꯫ ꯂꯚ your eyes ꯍꯥꯏꯕ ꯊꯤꯝꯗ ꯄꯥꯡꯊꯣꯛꯄ ꯊꯧꯔꯝ ꯑꯗꯨꯗ doctor N Hemanta Kumar Singh, Director of Health Services Manipur, doctor Joyson Matthew Mongsang, Chief Medical Officer Chandel, doctor Y Premchandra, Joint Director Health Services ꯑꯃꯗꯤ ꯗꯥꯛꯇꯔ ꯁꯔꯕꯨꯝ ꯁꯛꯆꯨꯡ, ꯃꯦꯗꯤꯀꯦꯜ ꯁꯨꯄꯔꯤꯟꯇꯦꯟꯗꯦꯟꯠ, ꯗꯤꯁꯇ꯭ꯔꯤꯛ ꯍꯣꯁꯄꯤꯇꯥꯜ ꯆꯥꯟꯗꯦꯜꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯃꯦꯒꯥ ꯑꯥꯏ ꯀꯦꯝꯞ ꯑꯃꯁꯨ ꯄꯥꯡꯊꯣꯛꯇꯨꯅ ꯄꯦꯁꯦꯟꯠ 257ꯇ ꯂꯦꯝꯅ ꯂꯥꯌꯦꯡꯕꯒꯤ ꯈꯨꯗꯣꯡꯆꯥꯕ ꯐꯪꯍꯟꯈꯤ꯫ ꯄꯦꯁꯦꯟꯠꯁꯤꯡ ꯑꯗꯨꯒꯤ ꯃꯔꯛꯇꯒꯤ 36 ꯑꯃꯅ ꯀꯦꯇꯔꯦꯛ ꯑꯗꯨꯒ 18 ꯑꯃꯅ ꯄꯦꯇꯔꯖꯤꯌꯝ ꯀꯦꯁꯅꯤ ꯍꯥꯏꯕ ꯈꯪꯗꯣꯛꯄ ꯉꯝꯈꯤ꯫ ꯂꯣꯏꯅꯅ ꯑꯅꯣꯞ 110ꯁꯨ ꯑꯍꯜ ꯑꯣꯏꯔꯕ ꯕꯦꯅꯤꯐꯤꯁꯔꯤꯁꯤꯡꯗ ꯂꯦꯝꯅ ꯌꯦꯟꯊꯣꯛꯈꯤ ꯑꯃꯁꯨꯡ ꯄꯦꯁꯦꯟꯠ ꯈꯨꯗꯤꯡꯃꯛꯇ ꯂꯦꯝꯅ ꯍꯤꯗꯥꯛ ꯂꯥꯡꯊꯛꯁꯨ ꯌꯦꯟꯊꯣꯛꯈꯤꯕꯗ ꯅꯠꯇꯅ ꯀꯦꯇꯔꯦꯛ ꯑꯃꯗꯤ ꯄꯦꯇꯔꯖꯤꯌꯝ ꯅꯥꯔꯕꯁꯤꯡ ꯁ꯭ꯇꯦꯠ ꯑꯣꯞꯊꯥꯜꯃꯤꯛ ꯁꯦꯜ ꯏꯝꯐꯥꯜꯗ ꯂꯥꯛꯂꯤꯕ ꯁꯒꯣꯜꯁꯦꯟ ꯅꯨꯃꯤꯠꯇ ꯁꯔꯖꯔꯤ ꯇꯧꯒꯅꯤ ꯍꯥꯏꯔꯤ꯫